ꯅꯨꯡꯉꯥꯏꯔꯦꯍꯦ꯫ ꯀꯥꯟꯅꯄꯣꯠꯇꯦ ꯉꯁꯤꯗꯤ꯫ ꯐꯣꯟ ꯃꯦꯠꯊꯔꯒꯅꯦ, ꯍꯥꯏ ꯍꯥꯏꯔ ꯑꯗꯨꯝ ꯆꯠꯈ꯭ꯔꯒꯦ꯫ ꯀꯔꯤꯅꯣ ꯈꯪꯗꯦꯕ ꯑꯩꯍꯥꯛꯀꯤ ꯗꯥꯎꯁꯦ꯫ ꯌꯦꯟ ꯀꯦꯖꯤ ꯑꯃꯈꯛ ꯆꯥꯒꯦ ꯇꯧꯕꯕꯨ ꯀꯩꯅꯣ, ꯂꯣꯛꯗꯥꯎꯟꯁꯨ ꯍꯥꯝꯅꯦꯕ, ꯑꯃꯠꯇ ꯐꯪꯗꯦꯕ ꯇꯧꯔꯤꯁꯦ꯫ ꯅꯃꯤꯠꯇꯣ ꯅꯣꯡꯊꯛꯇ ꯂꯩꯕ꯭ꯔꯥ, ꯍꯥ? ꯑꯁꯨꯛ ꯄꯥꯛꯈ꯭ꯔꯕ ꯂꯝꯕꯤꯁꯤꯗ ꯑꯩꯉꯣꯟꯗ ꯊꯦꯡꯖꯤꯜꯂꯛꯏꯁꯦ, ꯈꯣꯡꯄꯥꯛꯀꯤ ꯅꯪ ꯄꯥ ꯂꯥꯎ ꯊꯥꯖꯤꯜꯂꯛꯇꯅ ꯃꯅꯤꯡ ꯃꯃꯥꯡ ꯆꯥꯏꯅꯤꯁꯦ ꯍꯧꯖꯤꯛ꯫ ꯑꯔꯤꯕ, ꯊꯦꯡꯕꯁꯨ ꯑꯩꯍꯥꯛꯇ ꯊꯦꯡꯕ, ꯑꯗꯨꯒ ꯈꯨꯄꯥꯛꯅꯁꯨ ꯊꯥꯕꯤꯗꯧꯔꯤꯕ꯫ ꯅꯪ ꯉꯁꯤ ꯀꯣꯔꯣꯅꯥ ꯅꯥꯅꯤꯡꯕ꯭ꯔꯣ? ꯈꯨꯖꯤꯜꯂꯛꯑꯒꯦ꯫ ꯁꯤꯅꯤꯗ꯫ ꯅꯪ ꯉꯁꯤꯗꯤ ꯗꯨꯅꯤꯌꯥꯒꯤ ꯅꯤꯡꯅꯤꯡꯕ ꯂꯥꯏ ꯅꯤꯡꯂꯣ ꯍꯥꯏꯔꯤꯕꯁꯤ ꯅꯪ꯫ ꯅꯪ ꯑꯩꯅ ꯀꯥꯞꯁꯟꯗꯧꯔꯕꯅꯤ, ꯅꯪ ꯈꯨꯖꯤꯜꯂꯛꯑꯒꯦ꯫ ꯍꯥ, ꯈꯨꯖꯤꯜꯂꯛꯑꯒꯦ꯫ ꯅꯪ ꯉꯁꯤꯗꯤꯀꯣ ꯗꯨꯅꯤꯌꯥꯒꯤ ꯅꯤꯡꯅꯤꯡꯕ ꯂꯥꯏ ꯅꯤꯡꯉꯣ ꯍꯥꯏꯔꯤꯕꯁꯤꯅꯤ꯫ ꯅꯪ ꯑꯩꯍꯥꯛꯅ ꯈꯨꯖꯟꯗꯧꯔꯕꯅꯤ ꯅꯪ꯫ ꯈꯨꯖꯤꯜꯂꯛꯑꯒꯦ ꯃꯁꯦ꯫ ꯅꯪ ꯈꯨꯖꯤꯜꯂꯛꯑꯒꯦ ꯅꯪ꯫ ꯀꯥꯞꯁꯜꯂꯛꯑꯒꯦ꯫ ꯅꯪ ꯀꯣꯔꯣꯅꯥ ꯅꯥꯅꯤꯡꯕ꯭ꯔꯕ ꯅꯪ? ꯅꯪ ꯈꯨꯖꯤꯜꯂꯛꯑꯒꯦ꯫ ꯀꯥꯞꯁꯜꯂꯛꯑꯒꯦ꯫ ꯅꯪ ꯈꯨꯖꯤꯜꯂꯛꯑꯒꯦ꯫ ꯀꯥꯞꯁꯜꯂꯛꯑꯒꯦ꯫ ꯀꯥꯞꯁꯜꯂꯛꯑꯒꯦ꯫ ꯍꯩꯁ, ꯃꯁꯤꯗꯤ ꯌꯥꯔꯣꯏ ꯇꯧꯔꯤꯕ꯫ ꯌꯦꯟꯀ ꯌꯦꯟ ꯐꯪꯗꯕ ꯑꯩ ꯃꯊꯥ ꯁꯥ꯫ ꯅꯤꯄꯥ, ꯃꯇꯨꯡꯗꯗꯤꯀꯣ, ꯑꯂꯥꯏ ꯀꯁꯝ ꯍꯥꯏꯔꯤꯕꯁꯤꯅꯤ ꯅꯪ꯫ ꯅꯪ ꯈꯨꯖꯟꯗꯧꯔꯤꯕꯅꯤ ꯅꯪ꯫ ꯂꯝꯕꯤ ꯆꯠꯄꯗꯅꯦ ꯅꯪ ꯈꯔ ꯈꯔ ꯌꯦꯡꯉ ꯆꯠꯂꯣ ꯍꯦ ꯅꯤꯄꯥ ꯅꯪ꯫ ꯌꯦꯟꯀ ꯌꯦꯟ ꯐꯪꯗꯕ ꯑꯩ ꯃꯊꯥ ꯁꯥꯕꯅꯤ ꯇꯧꯔꯤ꯫ ꯍꯣꯏ ꯇꯧ, ꯌꯥꯝ ꯁꯥꯎꯅꯤꯡꯉꯦ꯫ ꯍꯥꯏ ꯅꯤꯄꯥ, ꯑꯩꯅꯅꯦꯀꯣ, ꯅꯈꯣꯏꯁꯦ ꯀꯣꯔꯣꯅꯥ ꯅꯥꯒꯗ꯭ꯔꯅꯅꯦ ꯌꯦꯡꯊꯣꯛꯄꯒꯤ ꯋꯥꯅꯤꯗ꯫ ꯁꯤ ꯌꯥꯝ ꯎꯁꯤꯠꯇꯤꯅꯦ ꯃꯁꯦ꯫ ꯅꯪ ꯉꯁꯤ ꯑꯩꯅ ꯉꯁꯤ ꯍꯥꯠꯇꯅꯤ ꯇꯣꯛꯏ꯫ ꯉꯁꯤ ꯅꯪ ꯑꯩꯅ ꯃꯨꯜꯂꯥ ꯇꯧꯔ ꯍꯥꯠꯄ ꯇꯥꯕꯅꯤ꯫ ꯅꯪ ꯂꯩꯔꯨꯕꯗ ꯈꯪꯗ꯭ꯔꯦ꯫